ꯂꯈꯤꯄꯨꯔ ꯑꯣꯟꯂꯥꯏꯟꯅ ꯄꯨꯊꯣꯛꯆꯕ ꯖꯨꯂꯥꯏꯒꯤ ꯇꯥꯡ 12, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯄꯦꯄꯔ ꯃꯤꯜꯒꯤ ꯃꯇꯥꯡꯗ MP Rajdeep ꯔꯥꯏꯒꯤ ꯁꯪꯒꯥꯏꯗ ꯂꯥꯛꯇꯨꯅ ꯋꯥꯀꯠ ꯃꯤꯐꯝ ꯆꯠꯊꯈ꯭ꯔꯦ꯫ ꯖꯤꯂꯥ ꯇꯔꯦꯠ ꯅꯠꯇꯕꯗ ꯑꯇꯩ ꯑꯁꯥꯝꯒꯤ ꯖꯤꯂꯥꯁꯤꯡ ꯂꯥꯛꯂꯤꯕ ꯌꯨꯝꯁꯀꯩꯁ ꯅꯨꯃꯤꯠꯇꯒꯤ ꯀꯥꯔꯐ꯭ꯌꯨ ꯀꯣꯝꯊꯣꯛꯂꯕ ꯌꯥꯏ꯫ ꯍꯩꯂꯥꯀꯥꯟꯗꯤ ꯖꯤꯂꯥꯒꯤ ꯂꯥꯏꯁ꯭ꯔꯝ ꯈꯨꯟꯗ ꯃꯥꯄꯟꯁꯨꯕ ꯁꯥꯍꯤꯇ꯭ꯌ ꯀꯤꯔꯇꯟ ꯄꯥꯡꯊꯣꯛꯈ꯭ꯔꯦ꯫ ꯏꯟꯗꯤꯌꯟ ꯔꯦꯜꯋꯦꯁꯇ ꯊꯕꯛ ꯇꯧꯔꯤꯕꯁꯤꯡ ꯁꯤꯐꯠ ꯑꯅꯤ ꯊꯣꯛꯅ ꯈꯥꯏꯗꯣꯛꯇꯨꯅ ꯃꯊꯧ ꯄꯥꯡꯊꯣꯛꯂꯒꯅꯤ ꯑꯃꯁꯨꯡ ꯑꯁꯥꯝꯗ ꯉꯔꯥꯡ ꯅꯧꯅ ꯃꯤꯑꯣꯏ 1,579 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯄꯣꯖꯤꯇꯤꯚ ꯑꯣꯏꯕꯒꯤ ꯆꯥꯡ ꯆꯥꯗ 1.62ꯗ ꯍꯟꯊꯔꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯁꯥꯔ ꯑꯃꯁꯨꯡ ꯅꯥꯒꯥꯎꯒꯤ ꯄꯦꯄꯔ ꯃꯤꯜ ꯑꯅꯤ ꯑꯁꯤ ꯑꯃꯨꯛ ꯍꯤꯡꯒꯠꯍꯟꯅꯕꯒꯤ ꯃꯇꯥꯡꯗ ꯂꯣꯛ ꯁꯚꯥꯗ ꯁꯣꯏꯗꯅꯃꯛꯀꯤ ꯄꯨꯈꯠꯇꯨꯅ ꯈꯟꯅꯒꯅꯤ ꯍꯥꯏꯅ ꯊꯥꯖꯕ ꯄꯤꯈꯤꯕꯒ ꯃꯔꯤ ꯂꯩꯅꯅ ꯋꯥꯐꯝ ꯑꯗꯨꯕꯨ ꯑꯃꯨꯛ ꯅꯤꯡꯁꯤꯡꯕ ꯑꯣꯏꯅ ꯀꯁꯥꯔ ꯖꯤꯂꯥ ꯑꯥꯝ ꯑꯥꯗꯃꯤ ꯄꯥꯔꯇꯤꯒꯤ ꯃꯤꯍꯨꯠ ꯀꯥꯡꯕꯨ ꯑꯃꯅ ꯉꯔꯥꯡ ꯑꯌꯨꯛꯇ MP Rajdeep ꯔꯥꯏꯒꯤ ꯁꯪꯒꯥꯏꯗ ꯂꯥꯛꯇꯨꯅ ꯋꯥꯀꯠ ꯃꯤꯐꯝ ꯆꯠꯊꯈ꯭ꯔꯦ꯫ ꯃꯇꯨꯡꯗ ꯃꯤꯍꯨꯠ ꯀꯥꯡꯕꯨ ꯑꯗꯨꯅ ꯀꯁꯥꯔ ꯑꯃꯁꯨꯡ ꯅꯥꯒꯥꯎꯒꯤ ꯄꯦꯄꯔ ꯃꯤꯜ ꯑꯅꯤ ꯑꯁꯤ ꯑꯃꯨꯛ ꯍꯤꯡꯒꯠꯍꯟꯅꯕꯒꯤ ꯃꯇꯥꯡꯗ ꯄ꯭ꯔꯙꯥꯟ ꯃꯟꯇ꯭ꯔꯤꯒꯤ ꯃꯐꯝꯗ ꯄꯤꯕ ꯋꯥꯀꯠ ꯆꯦꯔꯣꯜ ꯑꯃ MP Rajdeep ꯔꯥꯏꯒꯤ ꯃꯐꯝꯗ ꯈꯨꯠꯁꯤꯟꯅꯈꯤ꯫ আৰু এই দুটা মিল ৰিভাইভ কৰাৰ কাৰণে তেখেতে এটা আৰ্জি দিছে, সেইটো আমি দৰখাস্তটো লৈছোঁ। মই গোটেইখিনি পঢ়ি মেলি আমি প্ৰাইম মিনিষ্টাৰৰ অফিচত এইটো আৰ্জিটো আমি ফৰৱাৰ্ড কৰিম। আৰু আমাৰো এটা চিন্তা আছে যে কণ্ট্ৰেকচুৱেল আৰু নন কণ্ট্ৰেকচুৱেল এমপ্লয়ী মিলাই দুটা পেপাৰ মিলে অলমষ্ট 4,500ৰ পৰা 5,000মান এইটো আছে, ষ্টাফ আছে। প্লাছ সিহঁতৰ মৌলিক যিবোৰ সমস্যা আছে, এইটোৰ কাৰণে আমি প্ৰাইম মিনিষ্টাৰ, তাৰ আগতে হেভি ইণ্ডাষ্ট্ৰী মিনিষ্টাৰৰ ওচৰত মই কেইদিনৰ পিছত, 4-5 দিনৰ মূৰত মই দিল্লী গৈ আছোঁ, কাৰণ 19 তাৰিখৰ পৰা পাৰ্লিয়ামেণ্ট আছে। আৰু পাৰ্লিয়ামেণ্টত গৈ পেলাই মই কাছাৰৰ পেপাৰ মিল আৰু জাগিৰোডৰ পেপাৰ মিলৰ সম্পৰ্কে মই কথাখিনি ক'ম। ꯂꯥꯛꯂꯤꯕ ꯌꯨꯝꯁꯀꯩꯁ ꯅꯨꯃꯤꯠꯇꯒꯤ ꯍꯧꯔꯒ ꯃꯄꯨꯡ ꯐꯥꯅ ꯀꯟꯇꯦꯟꯃꯦꯟꯠ ꯖꯣꯟ ꯂꯥꯎꯊꯣꯛꯈ꯭ꯔꯕ ꯒ꯭ꯋꯥꯜꯄꯥꯔꯥ, ꯒꯣꯂꯥꯘꯥꯠ, ꯖꯣꯔꯍꯥꯠ, ꯂꯈꯤꯝꯄꯨꯔ, ꯁꯣꯅꯤꯠꯄꯨꯔ, ꯕꯤꯁ꯭ꯋꯅꯥꯊ ꯑꯃꯁꯨꯡ ꯃꯣꯔꯤꯒꯥꯎ ꯖꯤꯂꯥ ꯇꯔꯦꯠ ꯑꯁꯤ ꯅꯠꯇꯕꯗ ꯑꯁꯥꯝꯒꯤ ꯑꯇꯩ ꯖꯤꯂꯥꯁꯤꯡꯗꯒꯤ ꯀꯥꯔꯐ꯭ꯌꯨꯒꯤ ꯃꯇꯝ ꯀꯣꯝꯊꯣꯛꯂꯒꯅꯤ ꯍꯥꯏꯅ ꯃꯨꯈ꯭ꯌ ꯃꯟꯇ꯭ꯔꯤ ꯗꯣꯛꯇꯔ ꯍꯤꯃꯟꯇ ꯕꯤꯁ꯭ꯋ ꯁꯔꯃꯅ ꯐꯣꯡꯗꯣꯛꯈ꯭ꯔꯦ꯫ ꯖꯤꯂꯥ ꯇꯔꯦꯠ ꯑꯁꯤ ꯅꯠꯇꯕꯗ ꯑꯇꯩ ꯖꯤꯂꯥꯁꯤꯡ ꯂꯥꯛꯂꯤꯕ ꯌꯨꯝꯁꯀꯩꯁꯗꯒꯤ ꯗꯨꯀꯥꯟ ꯍꯥꯡꯕꯒꯤ ꯃꯇꯝ ꯅꯨꯡꯊꯤꯜꯒꯤ ꯄꯨꯡ 3 ꯐꯥꯎꯕ ꯑꯣꯏꯔꯒꯅꯤ, ꯑꯗꯨꯒ ꯀꯥꯔꯐ꯭ꯌꯨꯅ ꯅꯨꯡꯊꯤꯜꯒꯤ ꯄꯨꯡ 4ꯗꯒꯤ ꯑꯌꯨꯛꯀꯤ ꯄꯨꯡ 5 ꯐꯥꯎꯕ ꯑꯣꯏꯔꯒꯅꯤ꯫ ꯑꯗꯨꯒ ꯀꯣꯔꯣꯅꯥꯒꯤ ꯂꯥꯏꯆꯠ ꯑꯁꯤꯅ ꯄꯣꯖꯤꯇꯤꯚ ꯑꯣꯏꯕꯒꯤ ꯀꯦꯁ 100ꯒꯤ ꯃꯊꯛꯇ ꯂꯩꯕ ꯖꯤꯂꯥꯁꯤꯡꯒꯤꯗꯤ ꯑꯊꯤꯡꯕꯁꯤꯡ ꯂꯧꯊꯣꯛꯈꯤꯔꯣꯏ ꯍꯥꯏꯔꯤ꯫ ꯑꯃꯔꯣꯝꯗ, ꯅꯥꯒꯥꯎ ꯖꯤꯂꯥꯒꯤ ꯔꯣꯍꯥꯗ ꯖꯨꯂꯥꯏꯒꯤ ꯇꯥꯡ 11ꯗꯒꯤ ꯖꯨꯂꯥꯏꯒꯤ 15 ꯐꯥꯎꯕ ꯃꯈꯥ ꯇꯥꯅ ꯅꯨꯃꯤꯠ 5ꯅꯤꯒꯤ ꯑꯣꯏꯅ ꯂꯣꯛꯗꯥꯎꯟ ꯑꯃꯨꯛ ꯂꯥꯎꯊꯣꯛꯈ꯭ꯔꯦ꯫ ꯁꯩꯔꯦꯡ ꯋꯥꯔꯦꯡꯅꯆꯤꯡꯕ ꯃꯈꯜ ꯀꯌꯥꯒꯤ ꯁꯥꯍꯤꯇ꯭ꯌꯒꯤ ꯂꯩꯆꯟ ꯑꯣꯏꯔꯕ ꯃꯥꯄꯟꯁꯨꯕ ꯁꯥꯍꯤꯇ꯭ꯌ ꯀꯤꯔꯇꯟ ꯍꯧꯈꯤꯕ ꯖꯨꯂꯥꯏꯒꯤ ꯇꯥꯡ 10 ꯍꯩꯂꯥꯀꯥꯟꯗꯤ ꯖꯤꯂꯥꯒꯤ ꯂꯥꯂꯥ ꯔꯥꯖꯦꯁ꯭ꯋꯔꯄꯨꯔ ꯂꯥꯏꯁ꯭ꯔꯝ ꯈꯨꯟ ꯃꯃꯥꯡ ꯂꯩꯀꯥꯏꯗ ꯆꯤꯡꯂꯦꯝꯕ ꯊꯧꯔꯝ ꯑꯃꯒ ꯂꯣꯏꯅꯅ ꯄꯥꯡꯊꯣꯛꯈ꯭ꯔꯦ꯫ ꯁꯛꯅꯥꯏꯔꯕ ꯑꯏꯕ ꯃꯣꯏꯔꯦꯡꯖꯝ ꯗꯦꯕꯁꯤꯡ ꯁꯨꯕ꯭ꯔꯥꯝꯅ ꯁꯤꯜ ꯂꯥꯡꯗꯨꯅ ꯀꯣꯚꯤꯗꯀꯤ ꯆꯠꯅ ꯀꯥꯡꯂꯣꯟ ꯉꯥꯛꯅ ꯄꯥꯡꯊꯣꯛꯈꯤꯕ ꯁꯥꯍꯤꯇ꯭ꯌꯒꯤ ꯊꯧꯔꯝ ꯑꯗꯨ ꯑꯁꯦꯝ ꯃꯅꯤꯅ ꯊꯧꯔꯝ ꯃꯄꯨ ꯑꯣꯏꯔꯒ ꯑꯁꯥꯝ ꯃꯅꯤꯄꯨꯔꯤ ꯁꯥꯍꯤꯇ꯭ꯌ ꯄꯔꯤꯁꯠꯀꯤ ꯚꯥꯏꯁ ꯄ꯭ꯔꯁꯤꯗꯦꯟꯠ ꯀꯣꯏꯖꯝ ꯁꯣꯄꯣꯟꯅ ꯆꯤꯐ ꯒꯦꯁ꯭ꯠ ꯑꯣꯏꯈꯤ꯫ ꯊꯧꯔꯝ ꯍꯧꯒꯠꯂꯛꯄꯗ ꯀꯣꯚꯤꯗ ꯂꯥꯏꯆꯠꯅ ꯃꯔꯝ ꯑꯣꯏꯔꯒ ꯂꯩꯈꯤꯗ꯭ꯔꯕ ꯃꯤꯑꯣꯏꯁꯤꯡꯒꯤ ꯃꯐꯝꯗ ꯃꯤꯅꯤꯠ 1 ꯇꯨꯃꯤꯟꯅ ꯂꯦꯞꯇꯨꯅ ꯁ꯭ꯔꯙꯥꯟꯖꯂꯤ ꯀꯠꯈꯤ꯫ ꯁꯥꯍꯤꯇ꯭ꯌ ꯀꯤꯔꯇꯟ ꯊꯧꯔꯝ ꯑꯗꯨꯗ ꯃꯤꯑꯣꯏ ꯑꯍꯨꯝꯅ ꯋꯥ ꯉꯥꯡꯈꯤ, ꯑꯗꯨꯒ ꯃꯤꯑꯣꯏ 22ꯅ ꯁꯩꯔꯦꯡ ꯋꯥꯔꯦꯡꯅꯆꯤꯡꯕ ꯄꯥꯊꯣꯛꯈꯤ꯫ ꯊꯧꯔꯝꯒ ꯃꯔꯤ ꯂꯩꯅꯅ ꯁꯨꯕ꯭ꯔꯥꯝꯅ ꯏꯕ ꯃꯤꯇꯩ ꯂꯣꯟꯒꯩꯗ ꯂꯣꯟꯌꯥꯟ ꯑꯃꯁꯨꯡ ꯑꯉꯥꯡꯒꯤ ꯃꯄꯤ ꯂꯥꯏꯔꯤꯛ ꯐꯣꯡꯈꯤ꯫ ꯑꯥꯔꯠ, ꯀꯜꯆꯔ ꯑꯃꯗꯤ ꯊꯤꯌꯦꯇꯔ ꯆꯥꯎꯈꯠꯅꯅꯕ ꯍꯣꯠꯅꯔꯝꯕ ꯅꯤꯡꯊꯧꯖꯝ ꯅꯕꯆꯟꯗ꯭ꯔꯅ ꯂꯩꯈꯤꯗꯕꯗ ꯃꯅꯤꯄꯨꯔꯤ ꯊꯤꯌꯦꯇꯔ ꯁꯦꯟꯇꯔ ꯑꯁꯥꯝꯅ ꯊꯃꯣꯏ ꯁꯣꯛꯅ ꯑꯋꯥꯕ ꯐꯣꯡꯗꯣꯔꯛꯈ꯭ꯔꯦ꯫ ꯉꯔꯥꯡ ꯁꯤꯜꯆꯔꯗ ꯂꯨꯞꯀꯤ ꯑꯦꯗꯚꯥꯏꯖꯔ ꯑꯥꯏ.ꯑꯦꯁ. ꯊꯤꯡꯒꯣꯝꯅ ꯃꯤꯐꯝ ꯃꯄꯨ ꯑꯣꯏꯗꯨꯅ ꯑꯣꯟꯂꯥꯏꯟꯒꯤ ꯈꯨꯠꯊꯥꯡꯗ ꯄꯥꯡꯊꯣꯛꯈꯤꯕ ꯑꯋꯥꯕ ꯐꯣꯡꯗꯣꯛꯄꯒꯤ ꯃꯤꯐꯝ ꯑꯗꯨꯗ ꯑꯣꯖꯥ ꯑꯁꯤꯅ ꯒꯧꯍꯥꯇꯤꯗ ꯁꯣꯡ ꯑꯦꯟ ꯗ꯭ꯔꯥꯃꯥ ꯗꯤꯕꯤꯖꯟꯒꯤ ꯃꯀꯣꯛ ꯊꯣꯡꯕ ꯑꯣꯏꯅ ꯊꯧ ꯄꯨꯔꯤꯉꯩ ꯃꯇꯝ ꯑꯗꯨꯗ ꯂꯨꯞ ꯑꯁꯤꯗ ꯄꯥꯡꯕꯤꯔꯛꯈꯤꯕ ꯃꯇꯦꯡꯁꯤꯡꯕꯨ ꯅꯧꯍꯧꯅꯅ ꯅꯤꯡꯁꯤꯡꯗꯨꯅ ꯅꯩꯅꯈꯤ꯫ ꯑꯣꯖꯥ ꯍꯨꯏꯔꯦꯝ ꯀꯂꯥꯆꯥꯟꯅ ꯂꯩꯈꯤꯗꯕꯗ ꯁꯤꯄꯥꯏ ꯃ꯭ꯌꯨꯇꯤꯅꯤ ꯃꯦꯃꯣꯔꯤꯌꯦꯜ ꯄ꯭ꯔꯣꯇꯦꯛꯁꯟ ꯀꯃꯤꯇꯤ, ꯂꯈꯤꯄꯨꯔ ꯕꯤꯅꯥꯀꯥꯟꯗꯤ ꯄꯥꯔꯠ 2, ꯋꯥꯡꯈꯦꯝ ꯂꯩꯀꯥꯏꯅ ꯉꯔꯥꯡ ꯁꯥꯎꯊ ꯕꯣꯔꯥꯛ ꯗꯤꯕꯂꯞꯃꯦꯟꯠ ꯑꯦꯖꯦꯟꯁꯤ ꯀꯝꯃ꯭ꯌꯨꯅꯤꯇꯤ ꯍꯣꯜꯗ ꯑꯋꯥꯕ ꯐꯣꯡꯗꯣꯛꯄꯒꯤ ꯃꯤꯐꯝ ꯑꯃ ꯂꯨꯞꯀꯤ ꯄ꯭ꯔꯁꯤꯗꯦꯟꯠ ꯌꯨꯝꯅꯥꯝ ꯃꯅꯤꯅ ꯃꯤꯐꯝ ꯃꯄꯨ ꯑꯣꯏꯗꯨꯅ ꯄꯥꯡꯊꯣꯛꯈ꯭ꯔꯦ꯫ ꯊꯧꯔꯝꯗ ꯅꯣꯡꯊꯣꯝꯕꯝ ꯕꯤꯔꯦꯟ, ꯈꯥꯉꯦꯝꯕꯝ ꯕꯤꯁ꯭ꯋꯅꯥꯊ, ꯂꯥꯏꯔꯦꯟꯂꯥꯛꯄꯝ ꯕꯤꯗ꯭ꯌꯥ, ꯑꯌꯦꯛꯄꯝ ꯅꯨꯃꯤꯠꯂꯩ, ꯌꯨꯝꯅꯥꯝ ꯅꯗꯤꯌꯥꯆꯥꯟꯅꯆꯤꯡꯕ ꯃꯤꯑꯣꯏꯁꯤꯡ ꯂꯩꯈꯤꯗ꯭ꯔꯕ ꯑꯣꯖꯥ ꯍꯨꯏꯔꯦꯝ ꯀꯂꯥꯆꯥꯟꯒꯤ ꯃꯊꯧꯅꯥ ꯃꯔꯧꯁꯤꯡ, ꯈꯥꯡꯕ ꯀꯟꯕ ꯑꯃꯁꯨꯡ ꯅꯥꯠꯀꯤ ꯑꯣꯏꯕ ꯊꯧꯔꯝꯁꯤꯡꯗ ꯃꯍꯥꯛꯅ ꯊꯋꯥꯏ ꯂꯨꯞꯆꯈꯤꯕ ꯀꯌꯥꯕꯨ ꯁꯤꯡꯊꯥꯔꯗꯨꯅ ꯋꯥ ꯉꯥꯡꯈꯤ꯫ ꯑꯔꯣꯏꯕꯗ ꯂꯩꯈꯤꯗ꯭ꯔꯕꯒꯤ ꯊꯋꯥꯏꯅ ꯃꯄꯨꯒꯤ ꯅꯥꯛꯇ ꯏꯪꯅ ꯆꯤꯛꯅ ꯂꯩꯔꯨꯅꯕ ꯊꯧꯅꯤꯖꯈꯤ꯫ ꯑꯁꯥꯝ ꯌꯨꯅꯤꯚꯔꯁꯤꯇꯤꯅ TDC non CBCS odd ꯁꯦꯃꯤꯁꯇꯔꯒꯤ ꯄꯔꯤꯈꯥ ꯀꯦꯟꯁꯦꯜ ꯇꯧꯈ꯭ꯔꯦ꯫ ꯍꯧꯈꯤꯕ ꯏꯔꯥꯏ ꯅꯨꯃꯤꯠꯇ ꯐꯝꯈꯤꯕ ꯁ꯭ꯇꯦꯟꯗꯤꯡ ꯀꯃꯤꯇꯤꯒꯤ 14ꯁꯨꯕ ꯃꯤꯐꯝ ꯑꯃꯅ ꯍꯤꯔꯝ ꯑꯁꯤꯒꯤ ꯃꯇꯥꯡꯗ ꯑꯣꯐꯂꯥꯏꯟ ꯄꯔꯤꯈꯥ ꯀꯦꯟꯁꯦꯜ ꯑꯣꯏꯔꯦ ꯍꯥꯏꯅ ꯋꯥꯔꯦꯞ ꯇꯥꯈꯤ꯫ ꯀꯣꯚꯤꯗꯀꯤ ꯍꯧꯖꯤꯛ ꯑꯣꯏꯔꯤꯕ ꯐꯤꯕꯝ ꯑꯁꯤ ꯌꯦꯡꯗꯨꯅ ꯋꯥꯔꯦꯞ ꯑꯁꯤ ꯂꯧꯕꯅꯤ ꯍꯥꯏꯔꯤ꯫ ꯄꯔꯤꯈꯥ ꯑꯁꯤꯒꯤ ꯃꯈꯥ ꯇꯥꯕ ꯏꯚꯥꯂꯨꯑꯦꯁꯟꯒꯤ ꯃꯇꯥꯡꯗ ꯃꯇꯨꯡꯗ ꯂꯥꯎꯊꯣꯔꯛꯀꯅꯤ ꯍꯥꯏꯔꯗꯨꯅ ꯃꯍꯩꯔꯣꯏꯁꯤꯡꯅ ꯃꯁꯥ ꯃꯁꯥꯒꯤ ꯀꯣꯂꯦꯖꯇ ꯍꯤꯔꯝ ꯑꯁꯤꯒꯤ ꯃꯇꯥꯡꯗ ꯄꯥꯎ ꯐꯥꯎꯅꯅꯕ ꯍꯥꯏꯔꯤ꯫ ꯏꯟꯗꯤꯌꯟ ꯔꯦꯜꯋꯦꯁꯇ ꯊꯕꯛ ꯇꯧꯔꯤꯕ ꯑꯣꯐꯤꯁꯥꯔꯁꯤꯡꯁꯨ ꯅꯨꯃꯤꯗꯥꯡꯒꯤ ꯄꯨꯡ 12 ꯐꯥꯎꯕ ꯗ꯭ꯌꯨꯇꯤ ꯇꯧꯔꯒꯅꯤ꯫ ꯍꯟꯗꯛꯇꯒꯤ ꯍꯧꯔꯒ ꯔꯦꯜꯋꯦꯁꯇ ꯊꯕꯛ ꯇꯧꯔꯤꯕꯁꯤꯡꯅ ꯅꯣꯡꯃꯗ ꯁꯤꯐꯠ ꯑꯅꯤ ꯈꯥꯏꯗꯣꯛꯇꯨꯅ ꯊꯕꯛ ꯁꯨꯔꯒꯅꯤ ꯍꯥꯏꯅ ꯅꯧꯅ ꯀꯦꯟꯗ꯭ꯔꯒꯤ ꯔꯦꯜꯋꯦ ꯃꯟꯇ꯭ꯔꯤꯒꯤ ꯐꯝ ꯄꯥꯏꯔꯕ ꯑꯣꯁꯤꯅꯤ ꯕꯩꯁꯅꯣꯅ ꯋꯥꯐꯝ ꯑꯁꯤ ꯐꯣꯡꯗꯣꯛꯈꯤꯕꯅꯤ꯫ ꯑꯅꯧꯕ ꯃꯇꯝ ꯑꯁꯤꯒꯤ ꯃꯇꯨꯡ ꯏꯟꯅ ꯑꯍꯥꯟꯕ ꯁꯤꯐꯠꯅ ꯑꯌꯨꯛꯀꯤ ꯄꯨꯡ 7ꯇꯒꯤꯅ ꯅꯨꯡꯊꯤꯜꯒꯤ ꯄꯨꯡ 4 ꯐꯥꯎꯕ, ꯑꯗꯨꯒ ꯑꯅꯤꯁꯨꯕ ꯁꯤꯐꯠꯅ ꯅꯨꯡꯊꯤꯜꯒꯤ ꯄꯨꯡ 3ꯗꯒꯤ ꯍꯧꯔꯒ ꯅꯨꯃꯤꯗꯥꯡꯒꯤ ꯄꯨꯡ 12 ꯐꯥꯎꯕꯅꯤ꯫ ꯃꯟꯇ꯭ꯔꯤ ꯑꯁꯤꯅ ꯐꯝ ꯄꯥꯏꯕꯒ ꯏꯔꯣꯏꯅꯅ ꯍꯥꯏꯔꯤꯕ ꯑꯅꯧꯕ ꯃꯇꯝ ꯑꯁꯤ ꯁꯦꯝꯗꯣꯛꯈꯤꯕꯅꯤ꯫ ꯁ꯭ꯔꯤ ꯑꯣꯁꯤꯅꯤ ꯕꯩꯁꯅꯣ ꯈ꯭ꯔꯤꯁꯇ ꯀꯨꯝꯖꯥ 1994 ꯕꯦꯆꯀꯤ IAS ꯑꯣꯐꯤꯁꯥꯔꯅꯤ꯫ ꯄꯦꯟꯁꯤꯜꯚꯦꯅꯤꯌꯥ ꯌꯨꯅꯤꯚꯔꯁꯤꯇꯤꯗꯒꯤ MBA ꯇꯧꯔꯛꯈꯤ꯫ IIT ꯀꯥꯟꯄꯨꯔꯒꯤ M.Techꯅꯤ꯫ ꯀꯣꯚꯤꯗ-19 ꯕꯨꯂꯦꯇꯤꯟꯒꯤ ꯃꯇꯨꯡ ꯏꯟꯅ ꯑꯁꯥꯝꯗ ꯉꯔꯥꯡ ꯃꯤꯑꯣꯏ 1,579ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯃꯁꯤꯒꯤ ꯃꯅꯨꯡꯗ ꯀꯁꯥꯔ ꯖꯤꯂꯥꯗꯒꯤ 40, ꯍꯩꯂꯥꯀꯟꯗꯤ ꯖꯤꯂꯥꯗꯒꯤ 11, ꯑꯗꯨꯒ ꯀꯔꯤꯝꯒꯟꯖ ꯖꯤꯂꯥꯗꯒꯤ ꯃꯤꯑꯣꯏ 14ꯒꯤ ꯃꯁꯥꯗ ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯕꯒꯤ ꯆꯥꯡ ꯆꯥꯗ 1.62ꯗ ꯍꯟꯊꯔꯛꯈ꯭ꯔꯦ꯫ ꯂꯥꯏꯆꯠ ꯑꯁꯤꯗꯒꯤ ꯐꯒꯠꯂꯛꯄꯒꯤ ꯆꯥꯡꯅ ꯆꯥꯗ 95.10ꯅꯤ꯫ ꯔꯥꯖ꯭ꯌ ꯑꯁꯤꯒꯤ ꯃꯤꯑꯣꯏ 2,793 ꯐꯗꯨꯅ ꯍꯣꯁꯄꯤꯇꯥꯜ ꯊꯥꯗꯣꯛꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 19,972ꯅꯤ꯫ ꯑꯁꯥꯝꯗ ꯉꯔꯥꯡ ꯅꯧꯅ ꯃꯤꯑꯣꯏ 16 ꯂꯥꯏꯆꯠ ꯑꯁꯤꯅ ꯂꯩꯈꯤꯗꯕꯒ ꯂꯣꯏꯅꯅ ꯂꯩꯈꯤꯗꯕꯒꯤ ꯑꯄꯨꯟꯕ ꯃꯁꯤꯡ 4,828 ꯁꯨꯈ꯭ꯔꯦ꯫ ꯃꯅꯤꯄꯨꯔꯗ ꯃꯤꯑꯣꯏ 911ꯒꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯥꯏꯆꯠ ꯑꯁꯤꯗꯒꯤ ꯃꯤꯑꯣꯏ 570 ꯐꯗꯨꯅ ꯌꯨꯝꯗ ꯍꯟꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 7,235ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 14 ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 1,272 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯂꯩꯈꯤꯗꯕꯒꯤ ꯃꯁꯤꯡ 895 ꯁꯨꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄꯦꯄꯔ ꯃꯤꯜꯒꯤ ꯃꯇꯥꯡꯗ MP Rajdeep ꯔꯥꯏꯒꯤ ꯁꯪꯒꯥꯏꯗ ꯂꯥꯛꯇꯨꯅ ꯋꯥꯀꯠ ꯃꯤꯐꯝ ꯆꯠꯊꯈ꯭ꯔꯦ꯫ ꯖꯤꯂꯥ ꯇꯔꯦꯠ ꯅꯠꯇꯕꯗ ꯑꯇꯩ ꯑꯁꯥꯝꯒꯤ ꯖꯤꯂꯥꯁꯤꯡ ꯂꯥꯛꯂꯤꯕ ꯌꯨꯝꯁꯀꯩꯁ ꯅꯨꯃꯤꯠꯇꯒꯤ ꯀꯥꯔꯐ꯭ꯌꯨ ꯀꯣꯝꯊꯣꯛꯂꯕ ꯌꯥꯏ꯫ ꯍꯩꯂꯥꯀꯥꯟꯗꯤ ꯖꯤꯂꯥꯒꯤ ꯂꯥꯏꯁ꯭ꯔꯝ ꯈꯨꯟꯗ 9ꯁꯨꯕ ꯁꯥꯍꯤꯇ꯭ꯌ ꯀꯤꯔꯇꯟ ꯄꯥꯡꯊꯣꯛꯈ꯭ꯔꯦ꯫ ꯏꯟꯗꯤꯌꯟ ꯔꯦꯜꯋꯦꯁꯇ ꯊꯕꯛ ꯇꯧꯔꯤꯕꯁꯤꯡ ꯁꯤꯐꯠ ꯑꯅꯤ ꯊꯣꯛꯅ ꯈꯥꯏꯗꯣꯛꯇꯨꯅ ꯃꯊꯧ ꯄꯥꯡꯊꯣꯛꯂꯒꯅꯤ ꯑꯃꯁꯨꯡ ꯑꯁꯥꯝꯗ ꯉꯔꯥꯡ ꯅꯧꯅ ꯃꯤꯑꯣꯏ 1,579 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯄꯣꯖꯤꯇꯤꯚ ꯑꯣꯏꯕꯒꯤ ꯆꯥꯡ ꯆꯥꯗ 1.62ꯗ ꯍꯟꯊꯔꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫